ꯉꯁꯤ ꯅꯨꯃꯤꯠ ꯀꯌꯥꯅꯤ ꯁꯨꯕꯅꯣ? ꯐꯣꯔꯠ ꯗꯦ ꯅꯠꯇ꯭ꯔꯥ? ꯉꯁꯤ ꯐꯣꯔꯠ ꯗꯦꯅꯦ꯫ ꯑꯩꯈꯣꯏ ꯍꯧꯖꯤꯛ ꯂꯥꯁ, ꯉꯁꯤꯅ ꯑꯃꯨꯛ ꯀ꯭ꯔꯥꯕꯤ ꯑꯥꯏꯂꯦꯟ ꯇꯨꯔ ꯇꯧꯗꯣꯏꯅꯦ꯫ ꯑꯗꯨ ꯁꯤꯒꯤ ꯒꯥꯔꯤꯁꯦ ꯁꯤꯗꯩ ꯆꯠꯂꯒ ꯑꯩꯈꯣꯏ ꯑꯥꯏꯂꯦꯟꯗ, ꯄꯣꯔꯠꯇ ꯀꯨꯝꯊꯔꯒ ꯄꯣꯔꯠꯇꯒꯤ ꯑꯩꯈꯣꯏ ꯇꯣꯉꯥꯟꯅ ꯂꯣꯡ ꯕꯣꯠ, ꯂꯣꯡ ꯇꯦꯜ ꯕꯣꯠꯅ ꯑꯩꯅ ꯑꯗꯨꯗꯣ ꯑꯩꯈꯣꯏꯅ ꯄ꯭ꯔꯥꯏꯚꯦꯠ ꯑꯣꯏꯅ ꯍꯥꯌꯔ ꯇꯧꯋꯦ꯫ ꯍꯧꯖꯤꯛ ꯆꯠꯇꯣꯔꯦ꯫ ꯑꯗꯨꯒ ꯏꯃꯥꯟꯅꯕꯤ ꯃꯣꯏ ꯃꯔꯤ ꯑꯃꯗꯤ ꯍꯧꯖꯤꯛ ꯍꯣꯇꯦꯜ ꯆꯦꯛ ꯑꯥꯎꯠ ꯇꯧꯔꯦ, ꯑꯗꯨꯒ ꯍꯣꯔꯦꯟ ꯅꯨꯡꯗꯥꯡ ꯄꯥꯏꯈꯤꯗꯣꯏꯅꯦꯕ꯫ ꯂꯣꯡ ꯇꯦꯜ ꯕꯣꯠꯀꯤ ꯀ꯭ꯔꯥꯕꯤ ꯇꯨꯔ ꯉꯁꯤ ꯑꯃꯨꯛ ꯑꯦꯛꯁꯄ꯭ꯂꯣꯔ ꯇꯧꯕ ꯍꯧꯔꯒꯦ꯫ ꯍꯧꯖꯤꯛ ꯃꯣꯔꯅꯤꯡꯒꯤ ꯄꯨꯡ 7 ꯆꯞ ꯆꯥꯅ ꯇꯥꯔꯦ꯫ ꯍꯥꯐ ꯗꯦ ꯇꯨꯔꯅꯦ ꯑꯩꯈꯣꯏ ꯆꯠꯇꯣꯏꯁꯦ꯫ Dry eyes and chaos is collapsing from your mind. And you say that you're fine, but now you're out of time. Out of time. ꯑꯩꯈꯣꯏꯁꯦ ꯍꯧꯖꯤꯛ ꯇꯣꯡꯉꯛꯈꯤꯕ ꯒꯥꯔꯤꯗꯣ, ꯑꯃ ꯖꯤꯞꯇꯣ, ꯑꯗꯨꯗꯩꯗꯨꯗ ꯑꯩꯈꯣꯏ ꯄꯨꯂꯞꯁꯦ ꯂꯥꯛꯑꯦ, ꯍꯣꯜꯂꯛꯑꯦ꯫ ꯑꯗꯨꯒ ꯁꯤꯗꯩꯁꯤꯗ ꯑꯧꯅꯥꯡ ꯍꯥꯏꯒꯗ꯭ꯔꯥ, ꯃꯣꯏꯒꯤ ꯄꯣꯔꯠ ꯑꯣꯏꯗꯣꯏꯅꯦꯕꯀꯣ꯫ ꯁꯤꯗ ꯕꯣꯠ ꯂꯣꯏ ꯈꯥꯝꯃꯦ꯫ ꯁꯤꯗꯩꯁꯤꯗ ꯂꯣꯡ ꯇꯦꯜ ꯍꯥꯏꯔꯤꯕ ꯕꯣꯠꯁꯦ, ꯂꯣꯡ ꯇꯦꯜꯁꯦ ꯃꯣꯏꯒꯤ ꯂꯣꯡ ꯃꯃꯩꯁꯦ ꯂꯣꯏ ꯁꯥꯡꯉꯦꯕꯀꯣ꯫ ꯁꯤꯗꯒꯤꯅꯅꯦ ꯉꯁꯤ ꯆꯠꯇꯣꯏꯁꯦ꯫ ꯉꯍꯥꯟꯈꯩꯅ ꯑꯩꯈꯣꯏꯅ ꯆꯠꯄꯗꯨꯅ ꯕꯣꯠ ꯑꯆꯧꯕ ꯁ꯭ꯄꯤꯗ ꯕꯣꯠꯇ ꯆꯠꯂꯦ꯫ ꯉꯁꯤꯗꯤ ꯄ꯭ꯔꯥꯏꯚꯦꯠꯅꯦ꯫ ꯑꯁꯤꯒꯤ ꯂꯣꯡ ꯇꯦꯜ ꯃꯃꯩ ꯑꯁꯥꯡꯕꯁꯤꯗ ꯑꯩꯈꯣꯏ ꯇꯣꯡꯉꯒ ꯑꯩꯈꯣꯏ ꯅꯤꯄꯥꯟ ꯆꯠꯇꯣꯏꯅꯦꯕ ꯍꯧꯖꯤꯛꯁꯦ ꯃꯅꯤꯡꯗ ꯂꯥꯛꯏ꯫ ꯑꯗꯨꯒ ꯃꯅꯤꯄꯨꯔꯤ ꯇ꯭ꯔꯦꯗꯤꯁꯅꯦꯜ ꯁꯦꯠꯅꯤꯡꯉꯦ ꯍꯥꯏꯌꯦ, ꯐꯣꯇꯣ ꯐꯖꯕ ꯅꯝꯅꯤꯡꯉꯦ ꯍꯥꯏꯌꯦꯀꯣ꯫ ꯑꯗꯨꯗꯨꯒꯤ ꯑꯩꯈꯣꯏ ꯇ꯭ꯔꯦꯗꯤꯁꯅꯦꯜꯁꯦ ꯂꯒꯦꯖꯇ ꯍꯥꯞꯄꯒ ꯄꯣꯔꯛꯑꯦ꯫ ꯑꯗꯨꯒ ꯁꯤꯒꯤ ꯀꯩꯅꯣ, ꯄ꯭ꯔꯥꯏꯚꯦꯠ ꯕꯣꯠꯁꯦ ꯑꯩꯈꯣꯏꯒꯤ ꯅꯤꯄꯥꯟꯅ ꯋꯥꯏꯕ ꯃꯇꯝꯗ ꯂꯨꯄꯥ 7,000 ꯍꯥꯏꯕ ꯕꯥꯠ, 7,000 ꯕꯥꯠ ꯍꯥꯏꯗꯨꯅꯦꯀꯣ꯫ ꯐꯨꯜ ꯗꯦꯁꯨ ꯂꯩ, ꯑꯩꯈꯣꯏꯅ ꯍꯥꯐ ꯗꯦꯅꯦ꯫ ꯍꯧꯖꯤꯛ ꯄꯨꯡ 7ꯇꯒꯤ ꯑꯩꯈꯣꯏꯁꯦ ꯍꯧꯕꯅꯦ, ꯑꯗꯨꯒ ꯍꯣꯔꯦꯟ ꯄꯨꯡ 2 ꯁ꯭ꯋꯥꯏꯗ ꯍꯜꯂꯛꯀꯗꯧꯕꯅꯦꯀꯣ꯫ ꯂꯩꯔꯦ ꯁꯤꯒꯤ ꯕꯣꯠ ꯃꯌꯥꯝꯁꯦ꯫ ꯂꯥꯛꯑꯦ, ꯂꯥꯛꯑꯦ ꯁꯤꯗ ꯃꯣꯏ ꯃꯌꯥꯝꯁꯨ, ꯅꯨꯄꯤ ꯃꯌꯥꯝꯁꯦ꯫ ꯊꯥꯏꯂꯦꯟꯁꯦ ꯌꯥꯝ ꯊꯤꯅ ꯐꯖꯈ꯭ꯔꯦ, ꯑꯗꯨꯛꯀꯤ ꯃꯇꯤꯛ ꯐꯖꯩꯀꯣ꯫ ꯃꯣꯏꯁꯦ ꯐꯖꯕ ꯍꯥꯏꯔꯒ ꯑꯩꯈꯣꯏꯒꯤ ꯂꯝ ꯐꯖꯕꯁꯤꯗꯪ ꯅꯠꯇꯦ, ꯃꯈꯣꯏꯒꯤ ꯀꯜꯆꯔ, ꯑꯥꯔꯠ, ꯑꯗꯒꯤ ꯃꯈꯣꯏꯒꯤ ꯄ꯭ꯔꯦꯛꯇꯤꯁꯦꯁ, ꯕꯤꯍꯦꯕꯤꯌꯔ, ꯑꯗꯒꯤ ꯏꯚꯟ ꯗ ꯄꯔꯁꯅꯦꯂꯤꯇꯤ ꯍꯥꯏꯇꯥꯔꯦ, ꯃꯤ ꯑꯃꯒꯤ ꯄꯔꯁꯅꯦꯂꯤꯇꯤꯁꯦ ꯃꯣꯏꯁꯦ every time they always smile ꯀꯣ, ꯃꯤ ꯑꯃ ꯑꯗꯨꯝ ꯅꯣꯛꯄ ꯍꯥꯏꯕꯁꯦ ꯃꯈꯣꯏꯒꯤ ꯄꯔꯁꯅꯦꯂꯤꯇꯤꯅꯦ꯫ ꯅꯣꯛꯅꯤꯡꯗꯕꯒꯤ ꯅꯣꯛꯄ ꯍꯥꯏꯕ ꯑꯃ ꯂꯩꯀꯣ, ꯃꯈꯣꯏꯒꯤ ꯑꯗꯨ ꯐꯥꯎꯕ ꯂꯩꯀꯣ꯫ ꯑꯗꯒꯤ ꯀꯣꯟꯐ꯭ꯂꯤꯛ ꯑꯃ ꯊꯣꯛꯄ ꯃꯇꯝꯗ ꯃꯤ ꯑꯃꯒ ꯑꯃꯒ ꯑꯩꯈꯣꯏꯒꯤ ꯃꯤꯁꯑꯟꯗꯔꯁꯇꯦꯟꯗꯤꯡ ꯂꯩꯅꯕ ꯃꯇꯝꯗ ꯑꯗꯨꯗꯣ ꯑꯦꯕꯣꯏꯗ ꯇꯧꯅꯕꯒꯤ ꯅꯣꯛꯄ, ꯑꯗꯨꯒꯨꯝꯕ ꯃꯌꯥꯝ ꯑꯃ ꯂꯩꯀꯣ꯫ ꯑꯩꯅ ꯃꯈꯣꯏꯒꯤ ꯗꯣꯀꯨꯃꯦꯟꯇ꯭ꯔꯤꯁ ꯑꯗꯨꯒ ꯇ꯭ꯔꯥꯚꯦꯜ ꯕꯨꯛꯀꯨꯝꯕ ꯄꯥꯕꯗ ꯊꯦꯡꯅꯕꯅꯦ ꯁꯤꯁꯦ꯫ ꯑꯩꯅ ꯊꯥꯏꯂꯦꯟ ꯆꯠꯇ꯭ꯔꯤꯉꯩꯗ, ꯑꯩ ꯍꯥꯟꯅ ꯃꯌꯥꯝ ꯑꯃ ꯂꯥꯛꯈ꯭ꯔꯦ ꯊꯥꯏꯂꯦꯟꯁꯦꯀꯣ꯫ ꯕꯣꯠ ꯌꯧꯔꯦ ꯍꯧꯖꯤꯛ, ꯉꯁꯥꯏꯒꯤ ꯉꯥꯏꯕꯅꯦ ꯃꯄꯥꯟꯗꯀꯣ꯫ ꯑꯗꯣ ꯁꯤꯒꯤ ꯕꯣꯠꯁꯤꯅꯦ ꯑꯩꯈꯣꯏꯅ ꯇꯣꯡꯗꯣꯏꯁꯦ, ꯂꯣꯡ ꯇꯦꯜ ꯕꯣꯠ ꯍꯥꯏꯁꯦ꯫ ꯁꯤꯒꯤ ꯂꯣꯡ ꯇꯦꯜꯁꯦ ꯃꯃꯩꯁꯦ ꯁꯥꯡꯉꯦ ꯍꯥꯏꯕꯅꯤꯀꯣ꯫ ꯑꯗꯨꯒ ꯃꯣꯇꯣꯔ ꯕꯣꯠ ꯑꯃ ꯌꯥꯎꯋꯦ ꯃꯅꯤꯡꯗ, ꯑꯗꯨꯒ ꯁꯦꯂꯔ ꯑꯃ ꯌꯥꯎꯔꯛꯀꯅꯤ꯫ ꯁꯤ ꯕꯣꯠꯁꯦ ꯐꯖꯩ ꯍꯥꯏꯕ, ꯁꯨꯃꯥꯏꯅ ꯃꯊꯛꯀ ꯌꯥꯎꯋꯦ ꯍꯥꯏꯕ꯫ ꯃꯤ ꯌꯥꯝꯕꯩꯅꯦ, ꯃꯤ ꯑꯌꯥꯝꯕꯩꯅꯦ ꯁꯤꯅ꯫ ꯑꯩꯈꯣꯏꯗꯤ ꯃꯤ ꯌꯥꯝꯗꯕꯩꯅꯦ꯫ ꯑꯩꯈꯣꯏ ꯕꯣꯠꯁꯤꯅ ꯃꯁꯛ ꯊꯤꯅ ꯀꯝꯄ꯭ꯂꯦꯟ ꯇꯧꯔꯤꯕ꯫ ꯊꯤꯖꯔꯁꯨ ꯃꯥꯒꯤ ꯃꯒꯨꯟ ꯑꯃ ꯂꯩꯖꯔꯝꯗꯣꯏꯅꯤꯀꯣ꯫ ꯍꯥꯏꯗꯤ ꯀꯜꯂꯝꯒꯗꯣꯏꯅꯤ ꯁꯤꯁꯨ꯫ ꯁꯤꯗꯩꯁꯤꯗ ꯐꯝꯃꯒ ꯍꯣꯔꯦꯟ ꯐꯣꯇꯣ ꯅꯨꯡ ꯅꯝꯕ ꯌꯥꯔꯦ꯫ Take this. Okay. ꯏꯁꯤꯡꯗꯒ ꯂꯣꯏ ꯀꯨꯝꯃꯦ꯫ Thoughts disorganized, can't seem to dry your eyes, and chaos is collapsing from your mind. You say that you're fine, but now you're out of time. Out of time. You're out of time. Sir, what is the name of this? Thaliwek. Thaliwek? Yes. And what's so special about this place? Huh? What is special? This is national park, right? Yes. National park. And you have to pay. You pay. Are you ready? Are you ready to pay? Where? Over there. No, we didn't go. Nobody asked. We did not go there. We don't need to pay. We don't go there. ꯃꯤ ꯑꯃꯃꯝꯗ ꯅꯠꯇ꯭ꯔꯣ ꯇꯝꯐꯥ? ꯍꯣꯏ, ꯃꯤ ꯑꯃꯃꯝꯗ ꯂꯨꯄꯥ 200 200꯫ ꯂꯨꯄꯥ 200 ꯄꯥꯝꯃꯨꯗ꯭ꯔꯦ, ꯉꯁꯤ ꯃꯐꯝ ꯑꯃꯗ ꯑꯗꯨꯝ ꯂꯩꯁꯦ ꯃꯣꯏꯅ꯫ Chicken Island. To another side, let's see. Okay. Chicken. Chicken, we go to Chicken Island? Yes. Okay. And ꯁꯤꯒꯤ ꯑꯥꯏꯂꯦꯟꯁꯤꯒ ꯁꯤꯗꯩꯁꯤꯗ ꯆꯤꯡꯗꯨꯝ ꯑꯃ ꯂꯩꯁꯤꯒ ꯑꯅꯤꯁꯦ ꯀꯅꯦꯛꯇꯤꯡ ꯇꯧꯋꯦꯕ꯫ ꯑꯗꯨꯒ ꯃꯈꯥꯗ ꯃꯣꯏꯅ ꯂꯥꯏꯟ ꯑꯃ ꯍꯥꯞꯄꯤꯁꯦ꯫ ꯂꯩꯔꯤꯁꯦ꯫ ꯁꯤꯗꯩꯁꯤꯗ ꯑꯩꯈꯣꯏꯅ ꯈꯣꯡꯅ ꯀ꯭ꯔꯣꯁ ꯇꯧꯕ ꯌꯥꯏꯕ, ꯏꯁꯤꯡꯗꯤ ꯈ꯭ꯋꯥꯡꯕꯣꯛꯇꯤ ꯌꯧꯋꯦꯀꯣ꯫ ꯑꯗꯣ ꯑꯩꯒꯤ ꯏꯃꯥꯟꯅꯕꯤ ꯐꯖꯕꯤ ꯃꯌꯥꯝ ꯑꯃꯗꯤ ꯐꯣꯇꯣ ꯅꯝꯕ ꯂꯣꯏꯗ꯭ꯔꯤ, ꯃꯐꯝ ꯑꯃꯗ ꯁ꯭ꯄꯣꯠ ꯑꯃꯗ ꯂꯩꯔꯦ꯫ ꯑꯗꯣ ꯃꯌꯥꯝ ꯈꯪꯖꯜꯂꯣ ꯑꯗꯨꯝ, ꯍꯥꯏꯗꯤ ꯑꯩꯒꯤ ꯑꯦꯛꯁꯄꯤꯔꯤꯌꯦꯟꯁꯀ ꯐꯥꯔꯁ ꯇꯥꯏꯝ ꯑꯦꯛꯁꯄꯤꯔꯤꯌꯦꯟꯁꯀꯗꯤ ꯃꯥꯟꯅꯔꯣꯏ꯫ ꯑꯗꯨꯅ ꯂꯝ ꯀꯣꯏ ꯆꯠꯄ ꯃꯇꯝꯗ ꯃꯐꯝ ꯁꯤꯜꯂ ꯁꯤꯜꯂꯒ ꯁ꯭ꯄꯣꯠꯇꯣ ꯅꯝꯃꯧꯕ, ꯐꯣꯇꯣꯗꯨꯗꯤ ꯀꯣꯟꯅ ꯑꯦꯗꯤꯠ ꯇꯧꯔꯁꯨ ꯌꯥꯏꯑꯕ, ꯅꯠꯇ꯭ꯔꯥ? ꯑꯗꯨꯒ ꯌꯥꯔꯤꯕ ꯃꯈꯩ ꯃꯐꯝꯗꯣ, ꯁ꯭ꯄꯣꯠꯇꯣ ꯁꯤꯟ ꯊꯨꯡꯅꯕ ꯆꯠꯂꯣꯕ, ꯋꯥꯟ ꯑꯦꯔꯤꯌꯥꯗ ꯂꯣꯏꯁꯤꯟꯕ ꯅꯠꯇꯕ꯫ ꯑꯗꯨ ꯑꯣꯏꯇꯥꯔꯒꯗꯤ ꯑꯦꯠꯂꯤꯁ ꯍꯌꯦꯡ ꯃꯦꯃꯣꯔꯥꯏꯁ ꯇꯧꯕ ꯃꯇꯝꯗ, ꯑꯩꯈꯣꯏꯅ ꯅꯤꯡꯁꯤꯡꯉꯛꯄ ꯃꯇꯝꯗ, "ꯑꯣꯀꯦ, ꯑꯩ ꯁꯤ ꯃꯐꯝꯁꯦ ꯎꯔꯨꯔꯦ, ꯆꯠꯂꯨꯔꯦ, ꯌꯧꯔꯨꯔꯦꯗꯪ" ꯍꯥꯏꯔꯒ ꯖꯁ ꯑꯣꯟꯂꯤ ꯋꯥꯟ ꯐꯣꯟꯗ ꯎꯕ ꯅꯠꯇ꯭ꯔꯒ ꯑꯩꯈꯣꯏꯒꯤ ꯁ꯭ꯀ꯭ꯔꯤꯟ ꯑꯝꯗ ꯎꯔꯒ ꯂꯣꯏꯁꯤꯟꯈꯤꯕꯗꯣ ꯅꯠꯇꯕ, ꯍꯥꯏꯗꯤ ꯐꯤꯜ ꯇꯧꯕꯗꯣ, ꯃꯐꯝꯗꯣ ꯆꯠꯂꯒ ꯀꯩꯅꯣ ꯁꯔꯥꯎꯟꯗꯤꯡꯁꯦ ꯑꯦꯠꯂꯤꯁ ꯂꯥꯏꯛ 360 ꯗꯤꯒ꯭ꯔꯤ ꯅꯠꯇ꯭ꯔꯒ ꯐꯣꯔ ꯁꯥꯏꯗꯇꯤ ꯌꯦꯡꯊꯣꯛꯄ ꯍꯥꯏꯇꯥꯔꯦꯀꯣ꯫ ꯑꯗꯨꯃꯥꯏꯅ ꯇꯧꯕꯤꯒꯗꯧꯕꯅꯦ꯫ Hi, this is our captain today of our boat, a long tail boat. What is your name? Bangut. Bangut? Yes. Bangut is from Thailand. Yes. And which part of Thailand? Phuket or Krabi? Yes. Which one? Krabi. Yes. Bangut is from Krabi. And what is the name? The place you say? Nongam? Nong Thale. Nong Thale. Nong Thale. How far from Krabi? About from Ao Nang. Ao Nang. About 10 kilo. 10 kilometer. Yes. And this is your boat? No, no. This no, this no my boat. Not your boat. You buy, you take a rent. Yes. Rent. And how many years you are captain of the boat? How many years you are sailing? 5 years? 10 years? About 5. 5 years? Yes. How old are you? 30, 40? 30. 30. 35. 35 years old. Bangu is 35 years old and he's been sailing for past 5 years. It's beautiful, I must say. Okay, my name is Tam. Huh? Tam. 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 India. India. From India. Yeah, different, right? Not Yes, same, yeah. Same India then. ꯃꯣꯏ ꯃꯌꯥꯝꯅ ꯑꯩꯈꯣꯏꯁꯦ ꯊꯥꯏ ꯑꯣꯏꯅ ꯈꯜꯂꯤꯕ, ꯑꯗꯨꯗꯨꯒꯤꯅꯦ꯫ Where we will eat food today? And here, but another side. This land, this island? Yes. So we walk there. We need to pay money or you pay? You pay. We pay ourselves? Yes. Restaurant? Yes. So the money we give here, no lunch? No lunch. No lunch. Okay, you give only water? Yes. Okay. Guys, ꯑꯩꯈꯣꯏ ꯏꯁꯥꯅ ꯂꯩꯖꯗꯣꯏꯅꯦ, ꯂꯟꯆ ꯌꯥꯎꯗꯦ ꯍꯥꯏꯔꯛꯑꯦ꯫ What time we go back in the hotel? About 12 o'clock. 12 o'clock. This is the second island. And where other? Chicken. Chicken Island. This is Poda. This is Poda, guys. This is Poda, and we go to the Chicken Island, and after that, We go to Phra Nang Cave. Phra Nang Cave. Yes. Really? Yes. Same, same? Yes. Okay. So talk together, four island. Around 12 o'clockꯇ ꯌꯨꯝ ꯍꯟꯗꯣꯏꯅꯦ꯫ ꯑꯗꯨꯏꯗꯤ ꯌꯨꯝꯗ ꯑꯗꯨꯝ ꯆꯥꯔꯁꯤꯔꯥ ꯍꯣꯔꯦꯟ? ꯍꯣꯏ, ꯍꯜꯂꯒ ꯑꯗꯨꯝ ꯆꯥꯔꯁꯦ꯫ ꯀꯅꯥꯏ ꯂꯨꯍꯣꯡ ꯆꯠꯂꯨꯏꯅꯣ ꯃꯦꯗꯥꯝꯁꯤꯕꯣ? ꯑꯩꯁꯦ? ꯑꯁꯤꯒꯤ ꯑꯥꯏꯂꯦꯟꯁꯤꯗ ꯂꯨꯍꯣꯡꯕ ꯂꯥꯛꯄ꯫ ꯋꯥꯎ꯫ ꯑꯩꯒꯤ ꯏꯃꯥꯟꯅꯕꯤ ꯃꯌꯥꯝꯁꯦ ꯌꯦꯡꯉꯣ, ꯍꯧꯖꯤꯛ ꯑꯥꯏꯂꯦꯟꯗ ꯇ꯭ꯔꯦꯗꯤꯁꯅꯦꯜ ꯁꯦꯠꯂꯤ꯫ ꯁꯤꯅꯦꯃꯥꯗ, ISTVꯗ ꯀꯩꯗ ꯍꯦꯔꯣꯏꯟ ꯑꯣꯏꯗ꯭ꯔꯁꯨ ꯔꯤꯌꯦꯜ ꯂꯥꯏꯐꯀꯤ ꯍꯦꯔꯣꯏꯟꯅꯤ, ꯏꯁꯥꯒꯤ ꯍꯦꯔꯣꯏꯟ꯫ ꯃꯌꯥꯝ, ꯑꯣꯟꯂꯤ ꯑꯦꯛꯇꯔ ꯑꯦꯛꯇ꯭ꯔꯦꯁ ꯈꯛꯇꯪꯅ ꯁꯨꯇꯤꯡꯗ ꯁꯦꯠꯄ ꯌꯥꯕ꯭ꯔꯥ ꯁꯤꯅꯤ꯫ But yeah, but to be honest, I'm really proud of them. ꯐꯖꯩ ꯌꯥꯝꯅ꯫ ꯑꯁꯤꯅ ꯔꯟꯖꯤꯇꯥꯅꯦ, ꯁꯤꯅ ꯇꯦꯡꯕꯤꯅꯦ, ꯁꯤꯅ ꯙꯅꯔꯥꯅꯤꯅꯦ꯫ ꯀꯅꯥꯏ ꯂꯨꯍꯣꯡ ꯆꯠꯂꯨꯏꯅꯣ ꯅꯣꯏ ꯃꯌꯥꯝ? ꯀꯩꯅꯣꯒꯤ, ꯁꯥ ꯉꯥꯒꯤ꯫ ꯁꯥ ꯉꯥꯒꯤ꯫ ꯗꯣꯜꯐꯤꯟ ꯂꯨꯍꯣꯡꯕ ꯍꯥꯏꯕ꯫ ꯋꯥꯔꯦ꯫ ꯀꯩꯅꯣ, ꯄꯨꯂꯥꯎ ꯌꯥꯝ ꯆꯥꯔꯛꯑꯕꯣ, ꯃꯦꯗꯥꯝ? ꯌꯦꯡꯉꯣ꯫ ꯍꯦꯂꯣꯏ ꯃꯌꯥꯝ ꯃꯥꯜꯂꯦ꯫ ꯅꯣꯏ ꯃꯌꯥꯝꯁꯦ ꯀꯃꯥꯏꯅ ꯇꯧꯅꯤ? ꯍꯣꯏ꯫ ꯑꯗꯣ ꯑꯁꯤꯒꯤ ꯃꯊꯛꯁꯦ ꯎꯔꯗꯤ ꯃꯥꯜꯂꯔꯣꯏ꯫ ꯑꯩꯈꯣꯏꯒꯤ ꯁꯤꯗꯩꯁꯤꯗ ꯀꯣꯀꯣꯅꯠ ꯌꯥꯝ ꯍꯧꯋꯦꯕꯀꯣ, ꯑꯁꯤ ꯃꯅꯨꯡꯁꯤꯗ꯫ ꯑꯗꯣ ꯀꯣꯀꯣꯅꯠ ꯍꯧꯔꯤꯕ ꯃꯌꯥꯝꯁꯤꯒꯤ, ꯀꯣꯀꯣꯅꯠꯇ ꯀꯦꯜꯂꯛꯄ ꯃꯌꯥꯝꯗꯨꯅ ꯃꯇꯣꯝꯗ ꯑꯗꯨꯝ ꯃꯇꯣꯟ ꯆꯣꯡꯖꯔꯒ ꯑꯃꯨꯛ ꯍꯧꯒꯠꯂꯛꯏꯅꯦ꯫ ꯌꯦꯡꯉꯣ꯫ ꯂꯨꯍꯣꯡ ꯆꯠꯂꯨꯕ ꯀꯥꯡꯕꯨꯁꯦ꯫ ꯑꯁꯤꯗ ꯂꯥꯁ ꯕꯁ ꯑꯃ, ꯀꯩꯅꯥꯒꯤ ꯚꯦꯟ ꯅꯪꯍꯧꯗꯕꯩ, ꯇꯣꯡ ꯅꯪꯍꯧꯗꯕꯩ ꯕꯁꯇ ꯇꯣꯡꯕ ꯀꯥꯡꯕꯨꯗꯣ ꯈꯪꯕ꯭ꯔꯥ? ꯂꯝꯄꯥꯛꯇꯒ ꯌꯥꯝ ꯂꯥꯞꯅ ꯈꯥꯝꯕꯗꯨꯅꯦ꯫ ꯂꯝ ꯂꯥꯞꯄꯒꯤ ꯅꯨꯡꯊꯤꯟꯗ ꯊꯤꯜꯂꯤꯅꯦ ꯍꯥꯏꯗꯥꯏꯅꯦ, ꯑꯗꯨꯒꯤꯅꯦꯀꯣ ꯁꯟꯒ꯭ꯂꯥꯁ ꯎꯞꯄꯤꯁꯤꯅ꯫ ꯑꯩꯈꯣꯏ ꯖꯒꯣꯏ ꯄ꯭ꯔꯦꯛꯇꯤꯁ ꯍꯧꯔꯦ꯫ ꯑꯃ, ꯑꯅꯤ, ꯑꯍꯨꯝ ꯇꯧꯔꯅꯤ꯫ ꯁꯤꯁꯨ ꯁꯤꯗ ꯑꯃ, ꯑꯅꯤꯗꯪ ꯇꯧꯔꯁꯤ ꯁꯤꯗꯤ꯫ ꯑꯅꯤ ꯌꯦꯠꯇꯒꯤ ꯂꯣꯏ ꯍꯧꯁꯦꯕ꯫ ꯑꯅꯤꯀꯣ, ꯑꯅꯤꯗꯪ ꯁꯤꯅ꯫ ꯑꯗꯨꯒ ꯁꯤ ꯇꯧꯔꯒ ꯁꯤ ꯂꯩꯔꯅꯤ꯫ ꯌꯦꯠꯇꯒꯤ ꯂꯣꯏ ꯍꯧꯁꯦ꯫ ꯌꯦꯠꯇꯒꯤ ꯂꯣꯏ ꯇꯧꯁꯦꯕ꯫ ꯆꯨꯝꯃꯦ꯫ ꯆꯨꯝꯃꯦ꯫ ꯁꯨꯃꯥꯏꯅ ꯆꯠꯂꯣꯕ, ꯁꯨꯃꯥꯏꯅ ꯆꯠꯂꯣꯕ꯫ ꯌꯦꯠꯇꯒꯤ꯫ ꯁꯨꯃꯥꯏꯅ ꯑꯗꯨꯗꯣ ꯆꯠꯂꯣꯕ꯫ ꯁ꯭ꯄꯦꯁ ꯌꯥꯝ ꯁꯥꯡ ꯁꯥꯡ ꯂꯧꯔꯣꯏꯗ꯫ ꯍꯥꯟꯅ ꯇꯧꯔꯒ, ꯍꯥꯟꯅ ꯇꯧꯔ ꯌꯦꯡꯉꯁꯦ꯫ ꯂꯣꯏꯁꯤꯜꯂꯁꯤ꯫ ꯁꯤ ꯇꯧꯔꯒ, ꯁꯤ ꯇꯧꯔꯁꯦꯀꯣ꯫ ꯌꯦꯡꯉꯣ꯫ ꯁꯦ, ꯋꯥꯟ, ꯇꯨ, ꯑꯦꯟ ꯊ꯭ꯔꯤ꯫ ꯂꯣꯏꯁꯤꯜꯂꯁꯤꯀꯣ꯫ ꯍꯥꯏ ꯃꯌꯥꯝ, ꯆꯠꯇꯣꯔꯦ꯫ ꯍꯥꯏ ꯃꯌꯥꯝ꯫ ꯑꯩꯈꯣꯏꯅ ꯆꯠꯀꯗꯕ ꯀꯥꯡꯕꯨ ꯅꯠꯇꯦ, ꯊꯤꯟꯗꯣꯛꯄ ꯀꯥꯡꯕꯨꯅꯦꯀꯣ꯫ ꯆꯠꯂꯦ, ꯆꯠꯂꯦ, ꯕꯥꯏ ꯕꯥꯏ꯫ ꯁꯤꯗ ꯂꯩꯍꯧꯗꯣꯏꯅꯦ꯫ ꯁꯤꯗ ꯎ ꯈꯣꯡ ꯈꯥꯡꯉꯧꯁꯤꯗ꯫ ꯑꯗꯨꯒ ꯁꯤ ꯀꯥꯡꯕꯨꯁꯤꯅ ꯆꯠꯈꯤꯗꯣꯔꯦ ꯍꯧꯖꯤꯛ꯫ ꯕꯥꯏ, ꯍꯦꯄꯤ ꯖꯔꯅꯤ꯫ ꯀꯥꯏ ꯆꯠꯇꯣꯏꯅꯣ ꯍꯥꯏꯔꯝꯃꯣ꯫ ꯕꯦꯡꯀꯣꯛꯇ ꯆꯠꯈ꯭ꯔꯦ ꯃꯣꯏꯅ꯫ ꯕꯥꯏ꯫ ꯉꯥꯎꯁꯟꯅꯒꯅꯨ꯫ ꯕꯦꯡꯀꯣꯛꯇ ꯊꯦꯡꯅꯔꯁꯤꯀꯣ꯫ ꯍꯦ, ꯉꯥꯎꯁꯟꯅꯒꯅꯨ꯫ ꯕꯦꯡꯀꯣꯛꯇ ꯅꯥꯏꯠ ꯂꯥꯏꯐ ꯆꯠꯀꯗ꯭ꯔꯥ? ꯉꯁꯤꯅ ꯑꯩꯈꯣꯏꯒꯤ ꯇ꯭ꯔꯤꯞ ꯑꯔꯣꯏꯕ ꯑꯣꯏꯁꯜꯂꯛꯀꯗꯧꯔꯦ꯫ ꯃꯣꯏꯒꯤꯗꯤ ꯑꯣꯏꯗ꯭ꯔꯤ, ꯑꯩꯒꯤꯁꯨ ꯑꯣꯏꯗ꯭ꯔꯤ, ꯕꯠ ꯑꯩꯅ ꯐꯨꯀꯦꯠꯇ ꯆꯠꯇꯣꯏꯕ꯫ ꯑꯗꯣ ꯉꯔꯥꯡ ꯑꯍꯨꯝ ꯑꯃꯅ ꯀꯩꯅꯣ ꯆꯠꯈ꯭ꯔꯦꯀꯣ, ꯕꯦꯡꯀꯣꯛ ꯆꯠꯈ꯭ꯔꯦ꯫ ꯑꯗꯨꯒ ꯑꯩꯅ ꯍꯧꯖꯤꯛ ꯐꯨꯀꯦꯠꯇ ꯆꯠꯂꯅꯤ꯫ ꯑꯩꯒꯤꯗꯤ ꯁꯨꯇꯤ ꯈꯔ ꯁꯥꯡꯅ ꯂꯩꯍꯧꯅꯤ꯫ ꯑꯗꯨꯒ ꯃꯣꯏꯅ ꯍꯌꯦꯡ ꯆꯠꯇꯣꯏꯕ, ꯃꯣꯏꯁꯨ ꯕꯦꯡꯀꯣꯛꯇ꯫ ꯑꯗꯨꯒ ꯕꯦꯡꯀꯣꯛꯇ ꯀꯩꯗꯧꯗꯣꯏꯅꯣ ꯅꯨꯄꯤ ꯃꯌꯥꯝ? ꯁꯣꯄꯤꯡ ꯇꯧꯔꯅꯤ꯫ Shopping, only shopping. Driver ꯂꯥꯛꯑꯦ꯫ ꯃꯣꯏ ꯗ꯭ꯔꯥꯏꯚꯔꯅꯦ꯫ Sir, going to Patong, right? ꯑꯩꯒꯤ ꯒꯥꯔꯤ ꯂꯥꯛꯑꯦ꯫ ꯑꯩ ꯊꯥꯏꯂꯦꯟꯗ ꯄꯥꯇꯣꯡꯗ ꯆꯠꯂꯨꯈꯤꯒꯦ꯫ ꯅꯨꯡꯉꯥꯏ ꯅꯨꯡꯉꯥꯏꯅ ꯑꯦꯟꯖꯣꯏ ꯇꯧꯔꯣ꯫ ꯁꯤ ꯍꯥꯏꯗ꯭ꯔꯦ, ꯁꯤ ꯍꯥꯏꯗ꯭ꯔꯦ꯫ ꯁꯤꯁꯦ ꯀꯩꯅꯣꯗ ꯁꯦꯝꯃꯤꯅꯦꯕ꯫ ꯁꯤ ꯅꯨꯄꯤꯁꯤꯅ꯫ ꯇꯦꯡꯕꯤꯅ꯫ ꯇꯦꯡꯕꯤꯅ ꯃꯌꯨꯝꯗꯩ ꯁꯦꯝꯃ ꯄꯣꯔꯛꯏꯕ꯫ ꯑꯗꯨ ꯃꯦꯠꯁꯨ ꯃꯦꯠꯊꯣꯏ ꯊꯨꯝꯒ ꯍꯥꯞꯄ꯭ꯔꯣ? ꯍꯥꯞꯄꯦ, ꯍꯥꯞꯄꯅꯦ, ꯌꯥꯝ ꯍꯥꯎꯕꯅꯦ, ꯑꯃꯨꯛ ꯇꯦꯁ ꯇꯧꯋꯣ꯫ ꯑꯩꯗꯤ ꯆꯥꯔꯦ꯫ ꯌꯥꯝ ꯀꯥꯟꯅꯈ꯭ꯔꯖꯥꯠꯅꯤ꯫ ꯇꯔꯃꯔꯤꯛ, ꯀꯩ ꯍꯥꯏꯕ? ꯃꯪꯒꯦ꯫ ꯃꯪꯒꯦ, ꯇꯔꯃꯔꯤꯛ꯫ ꯇꯔꯃꯔꯤꯟ꯫ ꯇꯔꯃꯔꯤꯛ꯫ ꯑꯗꯨꯒ ꯅꯣꯏ ꯀꯩꯗꯧꯗꯣꯏꯅꯣ ꯉꯁꯤꯅ? ꯉꯁꯤ ꯑꯦꯂꯤꯐꯦꯟ ꯀꯩꯅꯣ ꯌꯦꯡꯉꯨꯔꯅꯤ, ꯑꯗꯩꯗꯤ ꯀꯔꯤꯕ? ꯁ꯭ꯂꯥꯏꯗꯤꯡ꯫ ꯑꯍꯨꯝꯗꯤ ꯁꯨꯕꯅꯤꯀꯣ? ꯑꯍꯨꯝꯗꯤ ꯁꯨꯏꯌꯦ꯫ ꯀꯩꯅꯣ ꯍꯥꯏꯔꯦ꯫ ꯍꯣꯏ, ꯍꯣꯏ, ꯍꯣꯏ꯫ ꯑꯣ, ꯑꯠꯆꯥ, ꯑꯠꯆꯥ꯫ ꯑꯗꯨꯒ ꯃꯌꯥꯝ ꯑꯦꯛꯁꯄꯦꯟꯗꯤꯆꯔꯗꯤ ꯈꯪꯅꯤꯡꯉꯝꯅꯤ, ꯀꯌꯥꯝ ꯀꯌꯥꯝ ꯁ꯭ꯄꯦꯟ ꯇꯧꯔꯦ ꯍꯧꯖꯤꯛ ꯐꯥꯎꯕꯗ? ꯍꯥꯏꯗꯤ ꯑꯦꯄ꯭ꯔꯣꯛꯁꯤꯃꯦꯠꯂꯤ, ꯍꯥꯏꯗꯤ ꯆꯠꯀꯗꯧꯕ ꯐ꯭ꯌꯨꯆꯔꯗ ꯂꯩꯗꯅ ꯃꯤꯁꯤꯡ ꯑꯥꯏꯗꯤꯌꯥ ꯀꯩꯅꯣꯒꯤ ꯂꯩꯅꯕ꯫ ꯊꯥꯗꯕꯤꯔꯣ? ꯁꯣꯄꯤꯡ ꯊꯥꯗ꯭ꯔꯒꯗꯤꯀꯣ, ꯁꯣꯄꯤꯡ ꯊꯥꯗ꯭ꯔꯒꯗꯤ ꯇꯤꯀꯦꯠꯁꯨ ꯌꯥꯎꯔꯀꯣ? ꯇꯤꯀꯦꯠ ꯌꯥꯎꯔꯒ 60꯫ ꯇꯤꯀꯦꯠ ꯌꯥꯎꯗꯕꯤꯗ? ꯇꯤꯀꯦꯠ ꯌꯥꯎꯗꯕꯤꯗ ꯑꯩ ꯍꯧꯖꯤꯛ, ꯑꯣ, ꯑꯩ ꯍꯧꯖꯤꯛ 20K꯫ 20,000? ꯑꯣ, 20꯫ Very good. No, no, not. 20꯫ ꯑꯗꯨꯗꯤ ꯆꯥꯕꯗꯪ ꯑꯣꯏꯗꯣꯏꯅꯤ꯫ INR ꯗ꯫ ꯆꯥꯕꯗꯪꯒꯤ, ꯑꯣꯟꯂꯤ ꯐꯨꯗꯇꯪꯗꯀꯣ꯫ ꯑꯗꯨꯒ ꯅꯪꯗꯤ? ꯑꯩꯗꯤ ꯑꯦꯗꯚꯦꯟꯆꯔ ꯀꯩꯀꯥ ꯌꯥꯎꯔꯒꯅꯦꯀꯣ꯫ ꯀꯣꯏꯕ ꯅꯨꯡ ꯂꯣꯏ ꯌꯥꯎꯔꯒ, ꯑꯗꯨꯒ ꯁꯣꯄꯤꯡꯅ ꯑꯃꯨꯛ ꯇꯣꯡꯉꯥꯜꯂꯦ, ꯍꯣꯏ꯫ 60 ꯁꯝꯊꯤꯡ ꯍꯦꯟꯕ꯫ ꯑꯩꯗꯤ ꯑꯃꯨꯛ 10 ꯑꯗꯨꯃꯥꯏꯅ꯫ 10, ꯌꯥꯝꯗꯦꯍꯦ, ꯗꯃꯥ 10, ꯑꯗꯨꯗꯤ꯫ 12, ꯍꯧꯖꯤꯛ ꯂꯩꯔꯤ꯫ ꯅꯪ 20K꯫ 10 ꯍꯥꯏꯗꯤ 10 ꯕꯥꯠ꯫ ꯕꯥꯠ ꯆꯠꯂꯤ ꯃꯥꯒꯤ꯫ 10,000 ꯕꯥꯠ꯫ ꯑꯩꯒꯤꯅ ꯀꯩꯅꯣꯅꯦꯕ꯫ ꯑꯗꯨ ꯑꯣꯏꯇꯥꯔꯗꯤ 2,000, 20,000 ꯑꯗꯨꯝ, 20,000 ꯃꯌꯥꯗꯤ ꯃꯥꯅꯦ, ꯃꯥꯅꯦ꯫ ꯀꯩꯅꯣ ꯍꯥꯏꯗꯤ ꯑꯩꯈꯣꯏ ꯂꯣꯏ ꯆꯠꯃꯤꯟꯅꯔꯤꯅ꯫ ꯑꯩꯈꯣꯏ ꯃꯤ ꯌꯥꯝꯅ ꯂꯥꯛꯄꯅꯤꯅ ꯍꯣꯜ ꯇꯦꯛꯁꯤ ꯕꯨꯛ ꯇꯧꯔꯒ, ꯑꯗꯨꯒ ꯁ꯭ꯄꯦꯁꯦꯜꯂꯤ ꯑꯩꯈꯣꯏꯅ ꯂꯩꯔꯤꯕ ꯑꯦꯔꯤꯌꯥꯁꯦ ꯈꯔ ꯂꯥꯞꯄꯦꯕ, ꯑꯗꯨꯗꯨꯅ ꯍꯣꯇꯦꯜꯗꯤ ꯍꯣꯡꯉꯦꯕ꯫ ꯑꯩꯈꯣꯏꯅ ꯂꯩ ꯃꯐꯝ ꯍꯣꯇꯦꯜꯁꯦ ꯌꯥꯝ ꯐꯖꯩ, ꯑꯗꯨ ꯑꯣꯏꯔꯒꯁꯨ ꯍꯣꯇꯦꯜꯁꯦ ꯍꯣꯡꯕꯅꯤꯅ ꯂꯥꯞꯄꯦ꯫ ꯑꯗꯨꯅ ꯇꯦꯛꯁꯤ ꯀꯧꯔ ꯆꯠꯇꯕ ꯑꯗꯨꯝ ꯌꯥꯗꯦꯕ꯫ ꯇꯦꯛꯁꯤ ꯀꯧꯔ ꯆꯠꯄꯅꯤꯅ ꯇꯦꯛꯁꯤꯗꯨꯗ ꯑꯩꯈꯣꯏꯒꯤ ꯍꯣꯇꯦꯜꯗꯒꯤ ꯇꯧꯔꯛꯄ ꯄꯩꯁꯥ ꯁꯦꯚꯤꯡꯗꯣ ꯇꯦꯛꯁꯤꯗ ꯑꯗꯨꯝ ꯊꯥꯗꯔꯦ꯫ ꯑꯗꯨ ꯑꯣꯏꯔꯒꯁꯨ ꯍꯥꯏꯗꯤ ꯍꯣꯇꯦꯜ ꯂꯥꯞꯄꯦꯅ ꯑꯩꯈꯣꯏ ꯀꯩꯁꯨꯝꯇ ꯃꯤꯁ ꯑꯥꯎꯠ ꯇꯧꯕ ꯅꯠꯇꯦꯗꯅ꯫ ꯑꯦꯟꯖꯣꯏ ꯇꯧꯋꯦ, ꯔꯥꯏꯠ? ꯑꯦꯟꯖꯣꯏ ꯇꯧꯋꯤꯗꯣ꯫ ꯁꯤꯇꯤꯗ ꯂꯩꯔꯝꯃꯒꯗꯤ ꯑꯩꯈꯣꯏ ꯐꯪꯉꯣꯏꯕ ꯒꯥꯔꯤ ꯃꯅꯨꯡꯒꯤ ꯑꯦꯟꯖꯣꯏ ꯇꯧꯕꯗꯣ꯫ ꯑꯗꯣ ꯌꯥꯝ ꯅꯨꯡꯉꯥꯏꯈ꯭ꯔꯦ ꯃꯌꯥꯝ꯫ See you in Patong. Bye bye. Bangkok, ꯑꯩꯈꯣꯏꯅ bye bye. Lovely ladies, thank you so much. We had a great time. ꯅꯨꯡꯉꯥꯏꯔꯦ, ꯌꯥꯝ ꯅꯨꯡꯉꯥꯏꯈ꯭ꯔꯦ ꯅꯪꯅ ꯁꯤꯟꯕꯤꯗꯅ꯫ ꯃꯊꯪꯒꯤ ꯄ꯭ꯂꯥꯟ ꯑꯃꯨꯛ ꯁꯤꯜꯂꯁꯦ꯫ ꯃꯊꯪꯒꯤ, where to go, where to go? We are planning for next vacation, next year. Now you're out of time. Sunset in Patong Beach. ꯁꯤꯒꯤ ꯄꯇꯣꯡ ꯕꯤꯆꯁꯦ ꯐꯅꯌꯥꯝ ꯂꯥꯛꯑꯦ, ꯑꯗꯨ ꯑꯣꯏꯔꯒꯁꯨ it's always different feeling. ꯑꯩꯈꯣꯏ ꯕꯣꯠ ꯁꯤꯗ, ꯁꯤꯞ ꯃꯅꯨꯡꯗ ꯆꯪꯕ ꯃꯇꯝꯗ ꯂꯥꯏꯐ ꯖꯦꯀꯦꯠꯁꯦ ꯂꯣꯏꯅ ꯍꯥꯞꯀꯅꯤꯕ꯫ ꯀꯩꯒꯤꯅꯣ ꯍꯥꯏꯗꯤ ꯁꯤꯗ ꯑꯩꯈꯣꯏꯒꯤ ꯇꯣꯡꯐꯝꯗ ꯕꯣꯔꯗꯤꯡ ꯁ꯭ꯇꯦꯁꯟꯗ ꯄꯨꯂꯤꯁ ꯂꯩꯌꯦꯕ, ꯑꯗꯨꯒ ꯀꯣꯟꯅ ꯂꯧꯊꯣꯛꯆꯒꯦ ꯍꯥꯏꯕ ꯌꯥꯏ꯫ ꯑꯗꯨꯒ ꯏꯔꯣꯏꯕ ꯍꯩꯇꯕꯁꯤꯡꯒꯤꯗꯃꯛꯇꯗꯤ ꯌꯥꯏ, ꯁꯤꯁꯦ ꯑꯣꯜꯋꯦꯁ ꯀꯦꯔꯤ ꯀꯣ, ꯁꯤꯁꯦ 100% ꯁꯦꯐ ꯑꯣꯏꯀꯣ꯫ ꯑꯗꯨꯒ ꯍꯣꯔꯦꯟ ꯏꯁꯤꯡꯗ ꯆꯣꯡꯊꯕ ꯃꯇꯝꯗꯁꯨ ꯁꯤ ꯍꯥꯞꯄꯒꯗꯤ ꯇꯥꯎꯗꯣꯏꯅꯦꯕ꯫